KUKIꯅ ꯍꯥꯠꯈꯤꯕ ꯇꯔꯨꯛꯀꯤ ꯃꯅꯨꯡꯗ ꯑꯍꯨꯝꯒꯤ ꯑꯣꯇꯣꯞꯁꯤ ꯔꯤꯄꯣꯔꯠ ꯚꯥꯏꯔꯦꯜ ꯑꯣꯏꯔꯦ꯫ ꯆꯍꯤ ꯑꯍꯨꯝꯒꯤ ꯅꯨꯄꯤ ꯃꯆꯥ ꯑꯗꯨ ꯃꯀꯣꯛꯇ ꯀꯥꯞꯄ, ꯃꯊꯕꯥꯛꯇ ꯊꯥꯡꯅ ꯊꯤꯟꯕꯒꯤ ꯈꯨꯗꯝ ꯐꯪꯂꯦ꯫ ꯖꯤꯔꯤꯕꯥꯝ ꯗꯤꯁꯇ꯭ꯔꯤꯛꯀꯤ ꯕꯣꯔꯣ ꯕꯦꯀ꯭ꯔꯥ ꯁꯕ ꯗꯤꯕꯤꯖꯟ ꯃꯅꯨꯡ ꯆꯟꯅ ꯂꯩꯕ ꯖꯈꯨꯔꯥꯊꯣꯔꯗꯒꯤ KUKI ꯃꯤꯂꯤꯇꯦꯟꯠꯁꯤꯡꯅ ꯐꯥꯗꯨꯅ ꯄꯨꯈ꯭ꯔꯕ ꯊꯥ ꯑꯁꯤꯒꯤ 13ꯇ ꯕꯔꯥꯛ ꯇꯨꯔꯦꯜꯗꯒꯤ ꯁꯤꯅ ꯐꯪꯈꯤꯕ ꯑꯁꯤꯕ ꯍꯛꯆꯥꯡ ꯑꯗꯨꯒꯤ ꯃꯅꯨꯡꯗ ꯑꯍꯨꯝ ꯑꯣꯇꯣꯞꯁꯤ ꯔꯤꯄꯣꯔꯠ ꯐꯪꯂꯦ꯫ KUKI ꯃꯤꯂꯤꯇꯦꯟꯠꯁꯤꯡꯅ ꯐꯥꯈꯤꯕ ꯃꯁꯥꯒꯤ ꯆꯍꯤ 3 ꯈꯛꯇ ꯉꯥꯏꯔꯤꯕꯤ ꯑꯦꯜ ꯁꯤꯡꯈꯩꯉꯥꯟꯕꯤꯒꯤ ꯔꯤꯄꯣꯔꯠ ꯑꯗꯨꯗ ꯃꯀꯣꯛꯇ ꯅꯣꯡꯃꯩꯅ ꯀꯥꯞꯂꯝꯕ, ꯃꯊꯕꯥꯛꯇ ꯊꯥꯡꯅ ꯊꯤꯜꯂꯝꯕ, ꯃꯈꯨꯠ ꯌꯥꯎꯅ ꯍꯛꯆꯥꯡ ꯁꯔꯨꯛ ꯀꯌꯥꯗ ꯂꯦꯠꯊꯠꯂꯝꯕꯒꯤ ꯗꯥꯛꯐꯝ ꯀꯌꯥꯃꯔꯨꯝ ꯂꯩꯔꯝꯕ ꯊꯦꯡꯅꯔꯦ ꯍꯥꯏꯔꯤ꯫ KUKI ꯃꯤꯂꯤꯇꯦꯟꯠꯁꯤꯡꯅ ꯐꯥꯈꯤꯕ ꯃꯈꯣꯏ ꯇꯔꯨꯛꯀꯤ ꯃꯅꯨꯡꯗ ꯁꯤꯡꯈꯩꯉꯥꯟꯕꯤ, ꯃꯍꯥꯛꯀꯤ ꯃꯃꯥ ꯑꯦꯜ ꯍꯩꯇꯣꯝꯕꯤ ꯆꯍꯤ 15 ꯑꯃꯗꯤ ꯃꯕꯣꯛ ꯋꯥꯏ ꯔꯥꯅꯤ ꯆꯍꯤ 30ꯒꯤ ꯄꯣꯁꯠ ꯃꯣꯔꯇꯦꯝ ꯔꯤꯄꯣꯔꯠꯁꯤꯡ ꯑꯗꯨ ꯉꯁꯤ ꯊꯥꯗꯣꯔꯛꯈꯤꯕꯅꯤ꯫ ꯔꯤꯄꯣꯔꯠ ꯑꯁꯤ ꯁꯣꯁꯤꯌꯦꯜ ꯃꯤꯗꯤꯌꯥꯒꯤ ꯄ꯭ꯂꯦꯠꯐꯣꯔꯝꯁꯤꯡꯗ ꯄꯥꯛ ꯁꯟꯅ ꯚꯥꯏꯔꯦꯜ ꯑꯣꯏꯔꯛꯄ ꯊꯦꯡꯅꯈꯤ꯫ ꯔꯤꯄꯣꯔꯠꯁꯤꯡ ꯑꯁꯤꯒꯤ ꯃꯇꯨꯡ ꯏꯟꯅ ꯑꯦꯜ ꯍꯩꯇꯣꯝꯕꯤꯒꯤ ꯃꯊꯕꯥꯛꯇ ꯅꯣꯡꯃꯩ ꯃꯔꯨ 3 ꯑꯃꯗꯤ ꯅꯤꯡꯖꯣꯜꯗ ꯅꯣꯡꯃꯩ ꯃꯔꯨ 1 ꯄꯥꯟꯕꯒꯤ ꯈꯨꯗꯝ ꯐꯪꯈꯤ꯫ ꯂꯣꯏꯅꯅ ꯋꯥꯏ ꯔꯥꯅꯤꯒꯤ ꯑꯣꯏꯅ ꯃꯀꯣꯛꯇ ꯅꯣꯡꯃꯩ ꯃꯔꯨ 1, ꯃꯊꯕꯥꯛꯇ ꯅꯣꯡꯃꯩ ꯃꯔꯨ 2, ꯄꯨꯛꯇ ꯅꯣꯡꯃꯩ ꯃꯔꯨ 1 ꯑꯃꯗꯤ ꯃꯈꯨꯠꯇ ꯅꯣꯡꯃꯩ ꯃꯔꯨ 1 ꯄꯥꯟꯈꯤꯕꯒꯤ ꯗꯥꯛꯐꯝ ꯂꯩꯔꯝꯃꯤ꯫ ꯃꯁꯤꯗꯁꯨ ꯅꯠꯇꯅ ꯅꯨꯄꯤ ꯑꯅꯤꯃꯛꯀꯤ ꯍꯛꯆꯥꯡ ꯊꯥꯡꯒꯨꯝꯕ ꯑꯊꯧꯕ ꯄꯣꯠꯂꯝꯁꯤꯡꯅ ꯌꯥꯝꯅ ꯂꯨꯅ ꯂꯦꯟꯊꯠꯂꯝꯕꯒꯤ ꯗꯥꯛꯐꯝ ꯀꯌꯥꯃꯔꯨꯝ ꯐꯪꯈꯤ ꯍꯥꯏꯔꯤ꯫ ꯃꯈꯣꯏꯁꯤꯡ ꯑꯗꯨ ꯃꯇꯧ ꯀꯔꯝꯅ ꯂꯩꯈꯤꯗꯕꯅꯣ ꯍꯥꯏꯕ ꯆꯞ ꯆꯥꯕ ꯋꯥꯐꯝ ꯑꯗꯨꯒꯤ ꯒꯨꯋꯥꯍꯥꯇꯤ ꯀꯥꯍꯤꯂꯤ ꯄ꯭ꯔꯥꯠꯇ ꯂꯩꯕ ꯗꯥꯏꯔꯦꯛꯇꯣꯔꯦꯠ ꯑꯣꯐ ꯐꯣꯔꯦꯟꯁꯤꯛ ꯁꯥꯏꯟꯁꯇꯒꯤ ꯀꯦꯃꯤꯀꯦꯜ ꯑꯦꯅꯥꯂꯥꯏꯁ ꯔꯤꯄꯣꯔꯠ ꯂꯥꯛꯄ ꯃꯇꯨꯡꯗ ꯈꯪꯕ ꯉꯝꯈꯤꯕꯅꯤ ꯍꯥꯏꯅꯁꯨ ꯚꯥꯏꯔꯦꯜ ꯑꯣꯏꯈ꯭ꯔꯕ ꯔꯤꯄꯣꯔꯠꯁꯤꯡ ꯑꯗꯨꯗ ꯄꯜꯂꯤ꯫ ꯍꯧꯖꯤꯛ ꯐꯥꯎꯕꯒꯤ ꯑꯣꯏꯅ ꯊꯥ 9 ꯈꯛꯇ ꯉꯥꯏꯔꯤꯕ ꯂꯥꯡꯉꯝꯕ, ꯃꯍꯥꯛꯀꯤ ꯃꯗꯣꯝꯆꯥ ꯇꯤ ꯊꯣꯏꯕꯤ ꯆꯍꯤ 38 ꯑꯃꯗꯤ ꯊꯣꯏꯕꯤꯒꯤ ꯃꯆꯥꯅꯨꯄꯤ ꯊꯥꯖꯃꯥꯟꯕꯤ ꯆꯍꯤ 9ꯒꯤ ꯄꯣꯁꯠ ꯃꯣꯔꯇꯦꯝ ꯔꯤꯄꯣꯔꯠ ꯍꯧꯖꯤꯛ ꯐꯥꯎꯕꯒꯤ ꯑꯣꯏꯅ ꯄꯨꯂꯤꯁꯅ ꯄꯤꯊꯣꯔꯛꯇ꯭ꯔꯤ꯫ ꯃꯅꯤꯄꯨꯔ ꯊꯨꯒꯥꯏꯅꯕ ꯇꯧꯔꯛꯄ ꯄꯣꯂꯤꯇꯤꯛꯁꯇ ꯚꯥꯏꯑꯣꯂꯦꯟꯁꯅ ꯈꯨꯠꯂꯥꯏ ꯑꯣꯏꯅ ꯁꯤꯖꯤꯟꯅꯔꯛꯄꯗꯒꯤ ꯏꯔꯥꯡ ꯊꯣꯛꯄꯅꯤ ꯕꯤꯃꯣꯜ꯫ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤ ꯃꯅꯤꯄꯨꯔ ꯊꯨꯒꯥꯏꯕ ꯄꯥꯝꯕꯁꯤꯡꯅ ꯄꯣꯂꯤꯇꯤꯛꯁ ꯇꯧꯕꯗ ꯚꯥꯏꯑꯣꯂꯦꯟꯁ ꯁꯤꯖꯤꯟꯅꯗꯨꯅ ꯂꯥꯟ ꯊꯣꯛꯍꯟꯕꯅꯤ꯫ ꯃꯅꯤꯄꯨꯔꯒꯤ ꯂꯩꯔꯤꯕ ꯃꯤꯍꯨꯠꯁꯤꯡꯅꯁꯨ ꯏꯔꯥꯡ ꯑꯁꯤꯒꯤ ꯏꯍꯨꯜ ꯈꯪꯅ ꯃꯥꯌꯣꯛꯅꯅ ꯍꯣꯠꯅꯁꯤ ꯍꯥꯏꯅ ꯏꯟꯅꯔ ꯃꯅꯤꯄꯨꯔ ꯄꯥꯔꯂꯤꯌꯥꯃꯦꯟꯠꯀꯤ MP ꯗꯥꯛꯇꯔ ꯕꯤꯃꯣꯜ ꯑꯀꯣꯏꯖꯝꯅ ꯐꯣꯡꯗꯣꯛꯈ꯭ꯔꯦ꯫ ꯐꯝ ꯊꯥꯗꯣꯛꯄ ꯌꯥꯔꯣꯏ ꯍꯥꯏꯗꯨꯅ ꯃꯤꯌꯥꯝꯅ ꯊꯨꯝꯖꯤꯟꯈ꯭ꯔꯦ꯫ ꯄꯨꯡ 2 ꯂꯣꯡꯕꯒꯤ ꯃꯇꯝ ꯅꯠꯇꯦ, ꯂꯩꯕꯥꯛ ꯑꯁꯤ ꯋꯥꯔꯦ ꯍꯥꯏꯕ ꯂꯩꯉꯥꯛꯁꯤꯡꯅ ꯈꯪꯕ ꯃꯊꯧ ꯇꯥꯏ꯫ ꯇꯤ.ꯑꯩꯆ. ꯁꯇ꯭ꯌꯕ꯭ꯔꯇ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯁ꯭ꯄꯤꯀꯔ ꯊꯣꯛꯆꯣꯝ ꯁꯇ꯭ꯌꯕ꯭ꯔꯇꯅ ꯐꯝ ꯊꯥꯗꯣꯛꯄ ꯌꯥꯔꯣꯏ ꯍꯥꯏꯗꯨꯅ ꯌꯥꯁꯀꯨꯜ ꯑꯦꯁꯦꯝꯕ꯭ꯂꯤ ꯀꯟꯁꯇꯤꯇ꯭ꯌꯨꯟꯁꯤꯒꯤ ꯃꯤꯌꯥꯝꯒ ꯕ꯭ꯔꯥꯍꯝꯍꯥꯄꯨꯔ ꯕꯤꯒ꯭ꯌꯥꯇꯤꯛ ꯂꯩꯀꯥꯏꯗ ꯂꯩꯕ MLAꯁꯤꯡꯒꯤ ꯃꯌꯨꯝꯗ ꯊꯨꯝꯖꯤꯟꯈ꯭ꯔꯦ꯫ KUKI ꯖꯣ ꯇꯔꯥꯒꯤ ꯄꯣꯁꯠ ꯃꯣꯔꯇꯦꯝ ꯔꯤꯄꯣꯔꯠ ꯄꯤꯗꯕꯒꯤ KUKIꯁꯤꯡꯅ ꯃꯩ ꯍꯧꯅ ꯁꯥꯎꯈ꯭ꯔꯦ꯫ ꯖꯤꯔꯤꯕꯥꯝꯗ CRPFꯅ ꯍꯥꯠꯈꯤꯕ KUKI ꯖꯣ ꯇꯔꯥꯒꯤ ꯄꯣꯁꯠ ꯃꯣꯔꯇꯦꯝ ꯔꯤꯄꯣꯔꯠ ꯄꯤꯗꯕꯒꯤꯗꯃꯛꯇ KUKIꯁꯤꯡꯅ ꯃꯩ ꯍꯧꯅ ꯁꯥꯎꯈ꯭ꯔꯦ ꯑꯃꯗꯤ ꯃꯤꯆꯝ ꯄ꯭ꯔꯖꯥ ꯑꯀꯤ-ꯑꯈꯪ ꯄꯣꯛꯍꯜꯂꯤꯕ ꯑꯁꯤ ꯁꯦꯀ꯭ꯌꯨꯔꯤꯇꯤ ꯐꯣꯔꯁꯅ ꯌꯦꯡꯁꯤꯟꯕꯗ ꯈꯨꯗꯣꯡꯆꯥꯅꯕ ꯃꯅꯤꯄꯨꯔ ꯄꯨꯝꯕꯗ ꯑꯐꯁꯄꯥ ꯊꯝꯖꯤꯟꯕꯅ ꯐꯒꯅꯤ ꯍꯥꯏꯔꯤ꯫ KUKI ꯖꯣ ꯀꯥꯎꯟꯁꯤꯜꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯆꯦꯔꯣꯜ ꯑꯁꯤꯅ ꯃꯈꯥ ꯇꯥꯔꯗꯨꯅ ꯍꯥꯏ ꯖꯤꯔꯤꯕꯥꯝꯗ ꯅꯨꯄꯤ ꯑꯉꯥꯡ ꯌꯥꯎꯅ ꯄꯨꯟꯅ ꯃꯤꯑꯣꯏ 3 ꯂꯩꯈꯤꯗꯕꯒꯤ ꯄꯣꯁꯠ ꯃꯣꯔꯇꯦꯝ ꯇꯧꯈꯤꯕꯒ ꯂꯣꯏꯅꯅ ꯏꯃꯨꯡ ꯃꯅꯨꯡ ꯃꯤꯑꯣꯏꯁꯤꯡꯗ ꯈꯨꯠꯁꯤꯟꯅꯈꯤꯕ ꯑꯗꯨꯕꯨ KUKI ꯖꯣ ꯇꯔꯥꯒꯤ ꯄꯣꯁꯠ ꯃꯣꯔꯇꯦꯝ ꯔꯤꯄꯣꯔꯠ ꯈꯪꯍꯟꯗꯅ ꯊꯝꯂꯤꯕ ꯑꯁꯤ ꯃꯤꯆꯪ ꯃꯤꯈꯥꯏ ꯅꯥꯏ ꯍꯥꯏꯅ ꯊꯕꯛ ꯆꯠꯊꯔꯦ ꯍꯥꯏꯕ ꯇꯥꯛꯄꯅꯤ ꯍꯥꯏꯅ ꯐꯣꯡꯗꯣꯛꯂꯤ꯫